ꯑꯍꯥꯟꯕꯃꯛꯇꯗ ꯃꯌꯥꯝꯕꯨ ꯀꯠꯂꯥꯛꯄꯝ ꯀꯤꯆꯟꯅ ꯏꯀꯣꯛꯅꯣꯟꯅ ꯈꯨꯔꯨꯝꯖꯔꯤ. ꯉꯁꯤꯗꯤ ꯄꯣꯔꯛ ꯊꯣꯡꯖꯔꯛꯀꯦ. ꯃꯌꯥꯝ ꯂꯣꯏꯕꯐꯥꯎ ꯃꯤꯠꯌꯦꯡ ꯇꯥꯕꯤꯌꯨ. ꯑꯍꯥꯟꯕꯁꯤꯗꯤ ꯑꯩꯈꯣꯏꯒꯤ ꯒ꯭ꯌꯥꯁ ꯊꯥꯡꯒꯠꯀꯗꯕꯅꯤ. ꯑꯩꯁꯦ ꯚꯤꯗꯤꯑꯣ ꯅꯝꯕꯗ ꯈꯤꯇꯪ ꯁꯣꯏꯈ꯭ꯔꯦ. ꯁꯥ ꯍꯥꯞꯄꯒꯤ ꯚꯤꯗꯤꯑꯣꯗꯨ ꯌꯥꯎꯗ꯭ꯔꯦ. ꯃꯌꯥꯝ ꯋꯥꯔꯧꯕꯤꯔꯣꯏ. ꯁꯥ ꯍꯥꯞꯆꯤꯜꯂꯒ ꯉꯥꯏꯍꯥꯛ ꯉꯧꯔꯅꯤ. ꯉꯥꯏꯍꯥꯛ ꯉꯧꯔ ꯃꯇꯨꯡꯗ ꯃꯩꯗ ꯆꯨꯝꯊꯣꯛꯂ ꯃꯇꯨꯡꯗ ꯑꯩꯈꯣꯏꯒꯤ ꯇꯤꯜꯍꯧ ꯆꯅꯝ ꯍꯥꯞꯆꯤꯟꯕꯤꯔꯣ. ꯆꯅꯝꯒ ꯏꯁꯤꯡꯒꯁꯨ ꯍꯥꯞꯆꯤꯜꯍꯧꯔꯅꯤ ꯍꯧꯖꯤꯛ. ꯑꯁꯤꯅ ꯍꯔꯤꯕꯣꯞꯅꯤ. ꯍꯔꯤꯕꯣꯞꯁꯤ ꯄꯥꯝꯗꯕ ꯀꯥꯡꯕꯨ, ꯍꯩꯅꯗꯕ ꯀꯥꯡꯕꯨꯗꯤ ꯍꯥꯞꯇ꯭ꯔꯁꯨ ꯌꯥꯏ. ꯑꯗꯨꯒ ꯐꯖꯅ ꯑꯣꯠꯈꯥꯏꯕꯤꯔꯣ. ꯉꯥꯏꯍꯥꯛ ꯁꯧꯍꯜꯂ ꯃꯇꯨꯡꯗ ꯃꯈꯥ ꯑꯣꯟꯕꯤꯔꯣ. ꯐꯗꯤꯒꯣꯝ ꯈꯔ ꯆꯥꯏꯁꯤꯟꯕꯤꯔꯣ. ꯊꯥꯎ ꯌꯥꯎꯗꯕꯤꯗ ꯊꯣꯡꯕꯅꯤꯅ ꯃꯈꯥꯁꯦ ꯈꯔ ꯅꯞꯁꯟꯒꯟꯕꯅꯤ. ꯑꯗꯨꯅꯅꯤ ꯑꯩꯅ ꯇꯣꯏꯅ ꯇꯣꯏꯅ ꯑꯣꯠꯆꯔꯤꯁꯤ. ꯉꯥꯏꯍꯥꯛ ꯁꯧꯍꯜꯂ ꯃꯇꯨꯡꯗ ꯃꯍꯤ ꯍꯥꯞꯆꯤꯟꯕꯤꯔꯣ. ꯃꯍꯤ ꯍꯥꯞꯄ ꯃꯇꯨꯡꯗ ꯃꯆꯨ ꯆꯥꯟꯅꯒꯗꯕ ꯆꯥꯡꯗ, ꯃꯆꯨꯁꯤ ꯌꯥꯝ ꯍꯥꯞꯆꯤꯟꯕꯤꯒꯅꯨ. ꯃꯆꯨ ꯌꯥꯛꯑꯗꯤ ꯏꯟꯖꯥꯡ ꯍꯥꯎꯔꯣꯏ. ꯃꯊꯪꯗ ꯃꯣꯔꯣꯛ ꯃꯆꯨ, ꯑꯩꯈꯣꯏꯒꯤ ꯃꯤꯔꯆ ꯄꯥꯎꯗꯔ, ꯑꯁꯥꯕꯤꯗꯨ ꯅꯠꯇꯦ, ꯁꯤꯔꯥꯔꯥꯈꯣꯡꯒꯤ ꯃꯣꯔꯣꯛ ꯄꯥꯎꯗꯔꯅꯤ. ꯃꯊꯪ ꯑꯁꯤꯅ ꯖꯤꯔꯥ ꯈꯔ ꯍꯥꯞꯆꯤꯟꯕꯤꯔꯣ. ꯃꯊꯪꯗꯅ ꯌꯨꯝꯗ ꯁꯨꯖꯕ ꯃꯆꯜꯅꯤ. ꯐꯗꯤꯒꯣꯝ ꯃꯔꯨ ꯀꯩꯀꯥ ꯇꯧꯔꯒ ꯃꯔꯨ ꯃꯔꯥꯡ ꯁꯨꯔꯒ ꯁꯦꯝꯖꯕꯅꯤ. ꯑꯗꯨꯒ ꯑꯔꯩꯕ ꯒꯔꯝ ꯃꯁꯥꯂꯥ ꯈꯤꯇꯪ ꯆꯥꯏꯁꯤꯟꯕꯤꯌꯨ. ꯑꯗꯨꯒ ꯑꯩꯈꯣꯏꯒꯤ ꯑꯁꯥꯕ ꯃꯣꯔꯣꯛ ꯑꯁꯥꯡꯕ ꯁꯨꯕꯅꯤ. ꯁꯤꯅ ꯆꯥꯃꯁ 5ꯒꯨꯝꯕ ꯍꯥꯞꯆꯔꯦ ꯑꯩꯒꯤꯗꯤ. ꯑꯗꯨꯒ ꯐꯖꯅ ꯑꯣꯠꯈꯥꯏꯕꯤꯔꯣ.
ꯃꯇꯥꯡꯁꯤꯗ ꯆꯥꯟꯅꯒꯗꯕ ꯆꯥꯡꯗ ꯊꯨꯝ ꯍꯥꯞꯍꯧꯔꯁꯤ꯫ ꯐꯖꯅ ꯑꯃꯨꯛ ꯑꯣꯠꯈꯥꯏꯕꯤꯔꯣ ꯊꯨꯝ ꯍꯥꯞꯄ ꯃꯇꯨꯡꯗ꯫ ꯑꯗꯨꯒ ꯃꯈꯨꯝ ꯍꯥꯏꯐꯦꯠꯇ ꯀꯨꯞꯁꯤꯜꯂꯒ ꯉꯥꯏꯍꯥꯛ ꯁꯧꯍꯜꯂꯁꯤ꯫ ꯁꯧꯔꯛꯀꯗꯧꯔꯦ ꯑꯩꯒꯤꯁꯤ꯫ ꯑꯩꯒꯤꯁꯤ ꯁꯧꯕ ꯍꯧꯔꯛꯑꯦ꯫ ꯆꯅꯝ ꯃꯄꯨꯝ ꯑꯃ ꯍꯥꯞꯆꯤꯟꯖꯔꯦ꯫ ꯑꯁꯤꯁꯤ ꯃꯌꯥꯝꯅ ꯍꯥꯞꯄꯤꯔꯁꯨ ꯌꯥꯏ ꯍꯥꯞꯄꯤꯗ꯭ꯔꯁꯨ ꯌꯥꯏ, ꯑꯗꯣ ꯑꯩꯒꯤ ꯑꯣꯏꯅꯗꯤ ꯑꯩꯅ ꯆꯅꯝ ꯃꯄꯨꯝꯁꯦ ꯄꯥꯝꯖꯕꯅꯤꯅ ꯍꯥꯞꯆꯤꯟꯖꯔꯦ꯫ ꯑꯗꯨꯒ ꯃꯈꯨꯝ ꯈꯨꯝꯖꯤꯜꯂꯒ ꯃꯔꯤꯔꯛ ꯀꯥꯝꯍꯜꯂꯁꯤ꯫ ꯃꯄꯥꯟꯁꯤ ꯐꯖꯅ ꯇꯩꯊꯣꯛꯑꯁꯤ꯫ ꯑꯩꯒꯤꯁꯤ ꯁꯤ ꯑꯍꯨꯝꯂꯛ ꯁꯨꯔꯦ ꯀꯥꯝꯕ꯫ ꯑꯃꯨꯛꯇꯪꯒ ꯀꯥꯝꯍꯜꯂꯒ ꯃꯁꯤ ꯊꯥꯗꯣꯛꯄ ꯌꯥꯔꯅꯤ꯫ ꯃꯔꯤꯔꯛ ꯁꯨꯕꯁꯨ ꯀꯥꯝꯃꯛꯀꯗꯧꯔꯦ꯫ ꯃꯔꯤꯔꯛ ꯁꯨꯔꯦ ꯁꯤꯒ ꯀꯥꯝꯃꯛꯑꯦ꯫ ꯃꯔꯤꯔꯛ ꯀꯥꯝꯈ꯭ꯔ ꯃꯇꯨꯡꯗ ꯅꯨꯡꯁꯤ ꯂꯧꯊꯣꯛꯑ ꯃꯇꯨꯡꯗꯅꯤ ꯑꯩꯅ ꯎꯠꯆꯔꯤꯕ ꯚꯤꯗꯤꯑꯣ ꯑꯁꯤ꯫ ꯐꯖꯅ ꯁꯧꯔꯦ꯫ ꯐꯖꯅ ꯍꯥꯏꯐꯦꯠ ꯑꯣꯠꯈꯥꯏꯕꯤꯔꯒ ꯁꯥꯁꯤ ꯃꯨꯜꯂꯕ꯭ꯔꯥ ꯍꯥꯏꯐꯦꯠ ꯌꯦꯡꯕ ꯌꯥꯔꯦ꯫ ꯁꯥꯗꯤ ꯃꯨꯟꯗꯤ ꯃꯨꯜꯂꯦ꯫ ꯑꯗꯨꯒ ꯉꯁꯥꯏꯒꯤ ꯑꯩꯅ ꯁꯣꯏꯖꯈꯤꯕ ꯑꯂꯨꯗꯣ ꯑꯃꯨꯛ ꯍꯥꯞꯆꯤꯟꯖꯔꯅꯤ꯫ ꯀꯅꯥꯒꯨꯝꯕ ꯑꯂꯨ ꯄꯥꯝꯗꯕ ꯃꯤ, ꯑꯂꯨ ꯆꯥꯗꯕ ꯃꯤ ꯍꯥꯞꯇ꯭ꯔꯁꯨ ꯌꯥꯏ꯫ ꯉꯁꯥꯏ ꯂꯦꯝꯍꯧꯕ ꯑꯋꯥ ꯐꯗꯤꯒꯣꯝ ꯑꯗꯨ ꯆꯥꯏꯁꯤꯟꯖꯔꯦ꯫ ꯑꯗꯨꯒ ꯃꯤꯠ ꯃꯁꯥꯂꯥ ꯈꯛꯇꯪꯁꯨ ꯂꯧꯔꯒ ꯆꯥꯏꯁꯤꯟꯖꯔꯦ꯫ ꯌꯥꯝ ꯆꯥꯏꯕꯤꯒꯅꯨ, ꯈꯤꯇꯪ ꯆꯥꯏꯕꯤꯌꯨ꯫ ꯑꯗꯨꯒ ꯐꯖꯅ ꯑꯣꯠꯈꯥꯏꯕꯤꯔꯣ꯫ ꯁꯤꯗꯒꯤꯗꯤ ꯀꯥꯝꯃꯔꯣꯏ, ꯃꯈꯨꯝ ꯀꯨꯞꯁꯜꯂꯒ ꯃꯍꯤꯁꯦ ꯅꯪꯁꯤꯜꯂꯛꯇ꯭ꯔꯤꯐꯥꯎ, ꯑꯂꯨ ꯃꯨꯟꯗ꯭ꯔꯤꯐꯥꯎ ꯂꯣꯟꯗꯣꯏꯅꯤ꯫ ꯑꯩꯁꯤ ꯑꯂꯨ ꯃꯨꯜꯂꯦ, ꯃꯍꯤ ꯅꯪꯁꯤꯜꯂꯛꯑꯦ꯫ ꯏꯟꯖꯥꯡꯁꯤ ꯂꯣꯏꯔꯦ ꯍꯥꯏꯕ ꯌꯥꯔꯦ꯫ ꯍꯧꯖꯤꯛꯇꯤ ꯀꯣꯠꯊꯔꯒ ꯊꯝꯃꯁꯨ ꯌꯥꯔꯅꯤ, ꯆꯥꯔꯁꯨ ꯌꯥꯔꯅꯤ꯫ ꯐꯖꯅ ꯃꯨꯜꯂꯦ ꯑꯩ ꯏꯟꯖꯥꯡ꯫ ꯃꯩ ꯃꯨꯊꯠꯄꯤꯔꯣ꯫ ꯑꯗꯨꯒ ꯏꯟꯖꯥꯡꯁꯤ ꯃꯍꯥꯎ ꯇꯪꯕꯤꯌꯨ꯫ ꯚꯤꯗꯤꯑꯣ ꯑꯁꯤ ꯂꯣꯏꯕꯐꯥꯎ ꯌꯦꯡꯕꯤꯕꯒꯤꯗꯃꯛꯇ ꯃꯌꯥꯝꯕꯨ ꯑꯃꯨꯛꯀ ꯍꯟꯅ ꯊꯥꯒꯠꯆꯔꯤ, ꯈꯨꯔꯨꯝꯖꯔꯤ꯫